थोड़ा उल्टा हूँ, इधर लगा दो, थोड़ा सा टाइम। ꯇꯦꯡꯕꯥꯡ ꯈ꯭ꯋꯥꯏ ꯆꯪꯉꯨꯕꯅꯤ꯫ ꯑꯗ ꯑꯩꯒꯤ ꯃꯤ ꯑꯍꯨꯝ ꯁꯣꯛꯑꯦ꯫ ꯃꯈꯣꯡꯗ ꯑꯃ ꯄꯥꯜꯂꯦ꯫ ꯑꯗꯒꯤ ꯑꯅꯟꯁꯨ ꯃꯈꯣꯡꯗ ꯄꯥꯜꯂꯦ꯫ ꯑꯗꯒꯤ ꯍꯦꯔꯣꯖꯤꯅ ꯃꯈꯨꯠꯇ꯫ ꯂꯩꯌꯨꯀꯣ ꯊꯣꯏꯕ꯫ ꯑꯩ ꯀꯩꯝꯇ ꯌꯦꯡꯒꯦ ꯃꯄꯥꯟꯗ꯫ ꯍꯥ? ꯂꯩꯌꯨꯀꯣ꯫ भैया, सर, नमस्ते। एक ही मिला, स्टोर से निकाल। ꯑꯇꯩꯗꯤ? ꯀꯥꯏ ꯄꯥꯜꯂꯦ? ꯑꯣ, ꯈꯨꯠꯇ꯫ ꯑꯁ, ꯈꯨꯠꯇ ꯃꯥ꯫ ꯉꯥꯏꯈꯣꯀꯣ, ꯈꯦꯠꯄ ꯅꯠꯇꯦ ꯁꯤ꯫ ꯆꯪꯉꯦ꯫ ꯈꯦꯠꯄ ꯅꯠꯇꯦ꯫ ꯆꯪꯉꯤ, ꯅꯠꯇꯦ, ꯆꯪꯉꯤ꯫ ꯂꯦꯡꯒꯅꯨꯀꯣ꯫ ꯂꯦꯡꯒꯅꯨ꯫ ꯑꯗꯨꯃꯥꯏꯅ ꯆꯦꯞꯄꯣ꯫ ꯆꯦꯞꯄꯒ ꯂꯩꯌꯨ꯫ ꯍꯣ, ꯑꯇꯩꯁꯨ ꯌꯦꯡꯉꯣ꯫ ꯑꯩꯁꯨ ꯂꯣꯏ ꯆꯣꯡꯈꯤꯕꯅꯦꯕ꯫ RPG ꯊꯥꯔꯛꯑꯦꯕ꯫ ꯇꯜꯂꯤ, ꯈꯦꯠꯂꯤꯔꯥ ꯑꯗꯨ ꯄꯥꯜꯂꯤꯔꯥ? ꯁꯤ ꯐꯨꯔꯤꯠꯁꯦ ꯀꯛꯊꯠꯁꯤ, ꯃꯥꯏ ꯀꯥꯇꯤ ꯂꯧꯔꯣ꯫ ꯒ꯭ꯌꯥꯟ ꯇꯥꯗꯦꯕ꯫ ꯀꯥꯇꯤ ꯂꯧꯔꯣ꯫ ꯁꯤꯁꯤ ꯂꯧꯊꯣꯛꯑꯣ ꯌꯦꯡꯁꯤ꯫ ꯑꯗꯨ ꯃꯃꯥꯏꯁꯤ ꯀꯥꯏ ꯀꯥꯏꯅꯣ ꯒ꯭ꯌꯥꯟ ꯇꯥꯗꯦꯕ ꯁꯤ꯫ RPG ꯀꯥꯞꯄꯛꯑꯦꯕ꯫ ꯑꯩꯅ ꯍꯥꯏꯕꯗꯤ ꯒꯥꯔꯤꯗꯣ ꯖꯝ ꯊꯧꯗꯣꯏꯀꯣ꯫ ꯃꯥꯗꯣ ꯑꯗꯨꯝ ꯐꯠꯇ ꯂꯩꯌꯦ꯫ ꯀꯛꯊꯠꯂꯣ, ꯀꯛꯊꯠꯂꯣ꯫ ꯁꯦꯒꯥꯏꯕꯗꯨꯗꯤ ꯀꯛꯊꯠꯂꯣ꯫ ꯄꯨꯔꯥ ꯀꯛꯊꯠꯈ꯭ꯔꯣ ꯈꯨꯗꯥꯡꯗꯣ꯫ ꯁ꯭ꯄ꯭ꯂꯤꯟꯇꯔꯅꯤ꯫ ꯀꯛꯊꯠꯂꯣ꯫ ꯁꯤ ꯈꯨꯗꯥꯡꯁꯤ ꯀꯛꯊꯠꯂꯣ꯫ ꯇꯨꯡꯗ ꯒꯥꯔꯤ ꯀꯌꯥ ꯂꯥꯛꯄ ꯐꯥꯎ ꯇꯧꯕꯅꯤꯗ꯫ ꯒꯥꯔꯤ ꯑꯅꯤ꯫ ꯍꯦꯟꯒꯠꯀꯗꯕꯗ ꯅꯥꯀꯟꯗ ꯄꯣꯁ ꯑꯃ ꯂꯩꯔꯦꯕ꯫ इसमें नहीं फिट हो रहा है ये। ꯑꯇꯩꯗꯗꯤ ꯀꯩꯝ ꯇꯧꯗꯕ ꯅꯠꯇ꯭ꯔꯣ? ꯅꯪ ꯋꯥꯈꯟꯗ? ꯁꯤ ꯁꯥꯏꯠꯁꯤꯗꯪ ꯃꯥꯜꯂꯦ꯫ ꯁꯤꯒ꯫ ꯈꯨꯗꯥꯡ ꯈꯨꯅꯝꯗꯔꯣ? ꯈꯨꯠꯁꯦ ꯈꯨꯅꯝꯗ꯫ ꯁꯤꯁꯤ ꯈꯨꯠꯁꯤ ꯈꯨꯕꯤꯁꯤ ꯄꯨꯔꯥ ꯀꯥꯏꯔꯕ꯫ ꯀꯥꯏꯔꯕ꯫ ꯌꯥꯔꯦ, ꯌꯥꯔꯦ꯫ ꯂꯩꯌꯨꯀꯣ꯫ ꯁꯦ, ꯁꯤ ꯀꯤꯁꯟꯈ꯭ꯔꯦꯅꯦ, ꯌꯥꯔꯣꯏ꯫ ꯌꯥꯔꯦ, ꯂꯩꯔꯣ꯫ ꯑꯗꯩ ꯈꯣꯡ ꯀꯩꯝ ꯇꯧꯗꯦꯀꯣ? ꯅꯪꯒꯤ ꯀꯌꯥ? ꯅꯪ ꯁ꯭ꯄ꯭ꯂꯤꯟꯇ ꯉꯥꯛꯇ ꯑꯣꯏꯗꯣꯏꯔꯥ? ꯁꯤꯗ ꯀꯣꯛꯇꯁꯨ ꯑꯃ ꯉꯥꯏꯈꯣꯀꯣ꯫ ꯊꯦꯠꯈꯤꯕꯗꯧꯅ, ꯃꯆꯦꯠꯀꯨꯝꯕ ꯑꯃ ꯊꯦꯠꯈꯤꯕꯗꯧꯅ ꯁꯤꯗ꯫ ꯑꯣ, ꯁꯤꯗꯅꯦ꯫ ꯁꯤꯗꯤ ꯁ꯭ꯄ꯭ꯂꯤꯟꯇꯔꯅꯦ꯫ ꯁꯤꯗ ꯃꯆꯥ ꯑꯃ ꯂꯩ꯫ ꯀꯩꯁꯨ ꯇꯧꯔꯣꯏ꯫ ꯁ꯭ꯄ꯭ꯂꯤꯟꯇꯔꯅꯦ꯫ ꯑꯩꯈꯣꯏꯒꯤ ꯎꯔꯤꯡ ꯃꯦꯠꯈꯥꯏꯈꯤꯕꯩ ꯇꯥꯏꯞ ꯂꯩꯌꯦꯕꯀꯣ꯫ ꯀꯩꯁꯨ, ꯅꯪ ꯅꯥꯗꯕ ꯅꯠꯇ꯭ꯔꯣ ꯁꯦ? ꯌꯥꯝ ꯅꯥꯗꯕ ꯅꯠꯇ꯭ꯔꯕ? ꯌꯥꯝ ꯀꯟꯅ ꯅꯥꯗꯦ꯫ ꯌꯥꯎꯗꯦ ꯑꯗꯨꯗꯤ꯫ ꯃꯆꯦꯠꯅ ꯊꯥꯕꯅꯦ꯫ ꯑꯇꯩꯗꯗꯤ ꯂꯧꯊꯣꯛꯑꯣ ꯁꯤꯒꯁꯦ꯫ ꯑꯇꯩꯗꯗꯤ ꯂꯩꯇꯦ꯫ ꯂꯩꯇꯦꯀꯣ? ꯅꯈꯨꯠ ꯅꯁꯥ ꯂꯩꯇꯦꯀꯣ? ꯀꯩꯝ ꯂꯩꯇꯦꯀꯣ?